ꯆꯦꯟꯈꯠꯂꯛꯄꯒꯤ ꯐꯤꯕꯝꯗꯣ ꯑꯉꯛꯄꯅꯤ꯫ ꯍꯦꯛ ꯌꯧꯔꯛꯄꯒ ꯒ꯭ꯔꯣꯡ ꯒ꯭ꯔꯣꯡ ꯍꯦꯛꯇ ꯒ꯭ꯌꯥꯟ ꯑꯃ ꯇꯥꯗꯦ꯫ ꯐꯃꯨꯡꯗ ꯂꯩꯔꯤꯕ ꯐꯣꯟꯗꯣ ꯇꯥꯞ ꯄꯥꯏꯈꯠꯂꯒ ꯄꯦꯠ ꯄꯦꯠ ꯅꯝꯗꯨꯅ ꯅꯥꯀꯣꯡꯗ ꯅꯞꯈ꯭ꯔꯦ꯫ ꯁꯣꯝꯗ ꯅꯨꯄꯥꯗꯨꯁꯨ ꯆꯦꯅꯥ ꯈꯔ ꯐꯥꯛꯇꯣꯛꯂꯒ ꯀꯔꯤꯒꯨꯝꯕ ꯈꯔ ꯏꯗꯨꯅ ꯂꯩꯔꯝꯕꯅꯤ꯫ ꯄꯥꯏꯈꯠꯇꯨꯅ ꯍꯦꯜꯂꯣ ꯍꯥꯏꯒꯦ ꯈꯟꯕꯅꯤ, ꯑꯗꯨꯕꯨ ꯋꯥ ꯍꯥꯏꯕ ꯐꯥꯎ ꯅꯪꯗ꯭ꯔꯤꯉꯩ ꯐꯣꯟꯗꯨꯗꯒꯤ ꯍꯦꯛꯇ ꯂꯥꯛꯈꯠꯂꯛꯂꯦ꯫ "ꯍꯦ ꯅꯨꯄꯥ, ꯂꯧꯗ꯭ꯔꯥꯎꯕ ꯃꯥꯟꯕꯧ, ꯊꯃꯣꯏ ꯄꯥꯟꯗꯕ, ꯅꯪꯅ ꯑꯩꯁꯦ ꯀꯩꯅꯤꯅ ꯈꯟꯗꯅ ꯁꯥꯟꯅꯩꯅꯣ? ꯑꯩꯁꯦ ꯄꯪꯉꯦ ꯈꯜꯂꯤꯗꯣ ꯑꯩ ꯀꯩꯝ ꯈꯪꯂꯝꯃꯣꯏꯁꯤꯔꯣ? ꯄꯥꯝꯗ꯭ꯔꯗꯤ ꯄꯥꯝꯗꯦ ꯍꯦꯛꯇ ꯍꯥꯏꯕ ꯀꯩꯗꯧꯒꯦ? ꯀꯩꯗꯧꯕꯩ ꯅꯨꯡꯁꯤꯕ ꯁꯥꯕꯤꯔꯤꯅꯣ? ꯅꯪ ꯅꯁꯛꯁꯨ ꯀꯩꯁꯨ ꯐꯖꯗꯤꯌꯦ꯫ ꯑꯩꯅ ꯍꯥꯏꯖꯤꯟꯕꯅꯦ ꯍꯥꯏꯖꯤꯟꯕ꯫ ꯔꯥꯁꯤꯁꯨ ꯂꯩꯇꯦ ꯈꯪꯉꯕ? ꯑꯩꯅ ꯅꯪ ꯍꯔꯥꯎꯅꯕ ꯍꯥꯏꯖꯤꯟꯕꯅꯦ꯫ ꯅꯪꯗꯤ ꯑꯩ ꯅꯨꯡꯁꯤꯕ ꯑꯣꯏꯔꯝꯗ꯭ꯔꯦ꯫ ꯑꯩꯅ ꯅꯪ ꯅꯨꯡꯁꯤꯕꯤꯔꯦ ꯀꯥꯏꯅ ꯁꯛ ꯀꯥꯛꯏꯗꯣ ꯑꯩ ꯅꯪ ꯀꯩꯁꯨ ꯅꯨꯡꯁꯤꯗꯦ ꯈꯪꯕ꯭ꯔꯣ?" ꯅꯨꯄꯥꯗꯣ ꯍꯣꯏ ꯃꯥꯏ ꯍꯥꯏꯔꯛꯇꯦ꯫ ꯅꯥꯀꯣꯡ ꯁꯤꯡꯖꯥ ꯌꯩꯕ ꯃꯈꯩ ꯂꯥꯎꯔꯛꯂꯤꯗꯣ ꯑꯊꯣꯠꯄ ꯈꯣꯟꯖꯦꯜꯗ ꯍꯥꯏꯔꯛꯄꯒꯨꯝ ꯐꯣꯟꯗꯨ ꯅꯥꯀꯣꯡꯗ ꯊꯝꯂꯤꯕꯗꯨꯗꯒꯤ ꯃꯆꯤ ꯂꯦꯡꯗꯦ꯫ ꯅꯨꯄꯤꯗꯨꯅ ꯇꯨꯃꯤꯟ ꯂꯩꯈꯤꯕꯗꯨꯗ ꯇꯞꯂꯞ ꯍꯥꯏꯔꯛꯏ ꯃꯍꯧꯁꯥꯒꯨꯝ, "ꯂꯣꯏꯁꯤꯜꯂꯕꯣ ꯅꯪꯕꯣ? ꯂꯧꯕ ꯂꯥꯛꯄ ꯌꯥꯔꯗ꯭ꯔꯣ? ꯌꯥꯝꯗꯤ ꯀꯦꯔꯝꯒꯅꯨ꯫ ꯃꯤꯅ ꯅꯪꯉꯣꯟꯗ ꯃꯨꯟꯅ ꯃꯨꯟꯅ ꯌꯦꯡꯉꯛꯄꯗꯣ ꯑꯩ ꯁꯣꯔꯁꯤ ꯍꯣꯟꯕ ꯉꯝꯒꯗꯕ ꯃꯥꯟꯗꯦ꯫ ꯌꯥꯝ ꯄꯥꯝꯃꯨꯏ꯫" ꯑꯗꯨꯝ ꯂꯣꯏꯈ꯭ꯔꯦ ꯅꯨꯄꯤꯗꯣ꯫ ꯒꯦ ꯒꯦ ꯂꯥꯎꯅ ꯍꯧꯔꯝꯕ ꯍꯪꯒꯥꯝꯗ ꯅꯨꯃꯤꯠꯀꯤ ꯂꯤꯛꯅ ꯊꯥꯗꯣꯔꯛꯄ ꯃꯉꯥꯜ ꯑꯃꯗ ꯈꯨꯏꯊꯈꯤꯕꯒꯨꯝ ꯊꯃꯣꯏꯗꯨ ꯅꯧꯊꯔꯛꯇꯨꯅ ꯆꯤꯝꯕꯥꯜꯗ ꯅꯣꯛꯐꯦꯠ ꯇꯧꯔꯛꯂꯦ꯫ ꯑꯗꯨꯕꯨ ꯅꯣꯛꯄ ꯌꯥꯗꯦ꯫ ꯆꯞ ꯂꯦꯞꯂꯒ ꯏꯁꯧꯗꯨ ꯃꯈꯥ ꯆꯠꯊꯔꯛꯂꯦ꯫ "ꯅꯪꯅ ꯑꯗꯨꯃꯥꯏ ꯍꯥꯏꯔꯒ ꯍꯦꯛꯇ ꯌꯥꯔꯅꯤ ꯈꯟꯕ꯭ꯔꯣ? ꯃꯤ ꯂꯣꯏꯅ ꯆꯦꯟꯅꯩꯁꯦ ꯌꯥꯝꯕꯨꯡ ꯅꯃꯤꯠꯇꯨ ꯎꯗ꯭ꯔꯣ? ꯂꯧꯔꯣꯏꯗꯣꯏ ꯑꯣꯏꯗꯤ ꯀꯩꯗꯧ ꯀꯣꯏꯕꯤꯔꯤꯅꯣ? ꯑꯊꯨꯕ ꯃꯇꯝꯗ ꯂꯨꯍꯣꯡꯗ ꯌꯥꯔꯣꯏ꯫ ꯁꯤ ꯉꯝꯃꯣꯏꯗꯣꯏ ꯑꯣꯏꯔꯗꯤ ꯀꯥꯏꯅꯔꯁꯤ ꯏꯕꯥꯅꯤ꯫" ꯁꯤ ꯍꯥꯏꯔꯒ ꯐꯣꯟꯗꯨ ꯐꯠ ꯀꯛꯈ꯭ꯔꯦ꯫ ꯃꯩꯔꯥꯕꯁꯨ ꯅꯣꯛꯃꯤ ꯅꯣꯛꯃꯤ ꯌꯦꯡꯂꯝꯂꯒ ꯐꯣꯟꯗꯨ ꯅꯥꯀꯟꯗ ꯊꯝꯈ꯭ꯔꯦ꯫ ꯏꯔꯤꯕꯗꯣ ꯃꯈꯥ ꯆꯠꯊꯩ꯫ ꯁꯣꯝꯗꯅ ꯀꯣꯜ ꯕꯦꯛ ꯇꯧꯔꯛꯀꯗ꯭ꯔꯥ ꯈꯜꯂꯒ ꯐꯣꯟꯗꯨ ꯌꯦꯡꯂꯤꯕꯗꯣ ꯐꯅ ꯀꯨꯏꯔꯛꯂꯦ꯫ ꯑꯗꯨꯕꯨ ꯃꯦꯁꯦꯖ ꯑꯃ ꯐꯥꯎꯕ ꯂꯥꯛꯇꯕꯗꯨꯗ ꯄ꯭ꯔꯣꯛ ꯄ꯭ꯔꯣꯛ ꯍꯦꯛ ꯆꯥꯛꯂꯦ꯫ ꯄ꯭ꯔꯤꯊꯤꯕꯤꯒꯤ ꯏꯁꯧ ꯄꯨꯝꯅꯃꯛ ꯈꯣꯝꯖꯤꯜꯂꯒ ꯂꯥꯡꯕ ꯍꯧꯏ꯫ ꯃꯁꯤꯅꯤ ꯃꯥꯒꯤ ꯃꯊꯧ꯫ ꯒ꯭ꯔꯤ ꯒ꯭ꯔꯤ ꯇꯛꯄ ꯃꯈꯩ ꯇꯧꯔꯤꯕ ꯅꯤꯡꯉꯥꯏꯅꯤ꯫ ꯑꯗꯨꯕꯨ ꯃꯥꯅ ꯇꯥꯜꯂꯤꯕ ꯗꯥꯕꯤ ꯑꯁꯤ ꯍꯦꯟꯃꯟꯈ꯭ꯔꯦ꯫ ꯆꯤꯟꯗꯗꯤ ꯍꯥꯏꯗꯣꯛꯂꯨꯔꯦ, ꯂꯨꯍꯣꯡꯕ ꯅꯠꯇ꯭ꯔꯒ ꯀꯥꯏꯅꯕ꯫ ꯑꯗꯨꯕꯨ ꯀꯣꯜ ꯕꯦꯛ ꯐꯥꯎꯕ ꯇꯧꯔꯛꯇ꯭ꯔꯕꯗ ꯃꯥꯅ ꯉꯥꯡꯂꯨꯔꯤꯕꯁꯤ ꯀꯔꯤꯅꯣ ꯈꯜꯂꯨꯕꯗ ꯃꯊꯟꯇ ꯆꯩꯖꯕ ꯍꯧꯔꯛꯂꯦ꯫ ꯃꯊꯛꯇꯨꯗ ꯒ꯭ꯔꯣꯡ ꯒ꯭ꯔꯣꯡ ꯇꯧꯔꯒ ꯀꯣꯏꯂꯥꯎ ꯂꯥꯎꯔꯤꯕꯗꯨ ꯇꯥꯕꯗ ꯊꯕꯥꯁꯨ ꯃꯆꯥꯏ ꯅꯥꯛꯇ ꯂꯥꯛꯏ꯫ ꯃꯐꯤ ꯅꯥꯟꯅ ꯁꯦꯠꯂꯤ ꯃꯥꯁꯨ, ꯑꯗꯨꯕꯨ ꯂꯣꯏꯁꯤꯟꯕ ꯂꯣꯏꯗ꯭ꯔꯤꯕꯒꯤ ꯃꯃꯤ ꯇꯥꯏ꯫ ꯃꯈꯨꯠꯇꯁꯨ ꯐꯨꯔꯤꯠ ꯑꯃꯒ ꯐꯅꯦꯛ ꯑꯃꯒ ꯄꯥꯏꯔꯛꯂꯤ꯫ ꯑꯁꯨꯝ ꯂꯥꯛꯄꯅ ꯃꯆꯥꯒꯤ ꯀꯥ ꯌꯧꯔꯛꯂꯤ꯫ ꯐꯤꯔꯣꯟꯒꯤ ꯏꯆꯥꯏ ꯆꯥꯏꯅ ꯂꯩꯔꯤꯕꯗꯣ ꯍꯥꯏꯐꯦꯠ ꯌꯦꯡꯂꯒ ꯗ꯭ꯔꯦꯁꯤꯡ ꯇꯦꯕꯜ ꯃꯃꯥꯡꯗ ꯐꯝꯂꯤꯕ ꯃꯆꯥꯒꯤ ꯅꯥꯛꯇ ꯆꯪꯁꯤꯜꯂꯛꯂꯤ꯫ "ꯁꯅꯥ, ꯉꯟꯇꯥ ꯌꯧꯁꯤꯁꯦ꯫ ꯅꯪ ꯄꯄꯥ ꯃꯦꯟꯖꯣꯔꯗꯣ ꯋꯥ ꯇꯥꯅꯐꯝ ꯈꯪꯗ꯭ꯔꯦ ꯍꯥꯏꯗꯨꯅ ꯌꯥꯝ ꯅꯨꯡꯉꯥꯏꯇꯅ ꯅꯄꯥꯗ ꯐꯣꯟ ꯇꯧꯔꯛꯑꯝꯕꯅꯤ꯫ ꯏꯆꯥꯗꯤ ꯂꯥꯏꯕꯛ ꯐꯕꯤꯅꯤ꯫ ꯅꯪꯅ ꯅꯤꯡꯕꯗ ꯊꯨꯡꯂꯕ ꯃꯇꯝꯁꯤꯗ ꯀꯩꯒꯤ ꯏꯁꯧꯅꯣꯅꯦ? ꯁꯦ ꯁꯦ, ꯐꯅꯦꯛꯁꯦ ꯁꯤ ꯁꯦꯠꯂꯨ꯫ ꯏꯆꯥꯗꯤ ꯑꯆꯝꯕ ꯄꯛꯆꯕꯅꯤ꯫ ꯐꯨꯔꯤꯠꯁꯤꯗꯤ ꯅꯍꯥꯟ ꯑꯩꯅ ꯂꯩꯍꯧꯕꯅꯤ꯫ ꯀꯨꯆꯨ ꯉꯧꯕꯗꯨꯗ ꯁꯤꯁꯨ ꯄꯛꯆꯔꯅꯤ꯫ ꯏꯃꯥꯅ ꯂꯧꯍꯧꯕꯅꯤ꯫ ꯅꯤꯡꯉꯥꯏ ꯇꯧꯕ ꯈꯔ ꯂꯦꯞꯄꯨꯅꯦ ꯅꯪꯕꯣ꯫ ꯃꯩꯔꯥꯕꯗꯣ ꯅꯪꯒꯤ ꯅꯤꯡꯉꯥꯏ ꯏꯟꯕꯗ ꯉꯥꯎꯈꯤꯕ ꯇꯥꯔꯦꯅꯦ꯫" ꯉꯥꯡꯅ ꯉꯥꯡꯅ ꯄꯨꯔꯛꯄ ꯐꯤꯗꯣ ꯐꯃꯨꯡꯗ ꯊꯝꯂꯝꯂꯒ ꯊꯕꯥꯗꯨ ꯊꯣꯛꯈ꯭ꯔꯦ꯫ ꯂꯥꯏꯖ ꯁꯨꯍꯨꯠ ꯂꯩꯊꯣꯔꯛꯂꯒ ꯃꯃꯥꯅ ꯄꯤꯔꯝꯕ ꯐꯅꯦꯛꯇꯣ ꯑꯗꯨꯗ ꯌꯦꯡꯂꯤ꯫ ꯐꯨꯔꯤꯠꯇꯣ ꯑꯣꯔꯦꯟꯖ ꯀꯂꯔꯅꯤ, ꯇꯣꯞꯁꯀꯤ ꯃꯑꯣꯡ ꯇꯧꯏ꯫ ꯈꯨꯅꯤꯡ ꯍꯦꯟꯇꯛꯅ ꯍꯥꯞꯂꯤꯕ ꯈꯨꯗꯥꯡ ꯑꯗꯣ ꯅꯦꯠꯀꯤ ꯐꯤꯗꯛꯅꯤ꯫ ꯀꯧꯇꯛ ꯆꯦꯡꯇ ꯂꯥꯏꯖꯗꯗꯤ ꯑꯣꯟꯊꯣꯛꯅ ꯄꯛꯆꯔꯅꯤ꯫ ꯐꯅꯦꯛꯇꯨꯅ ꯆꯟꯗꯣꯜ ꯃꯆꯨꯗ ꯃꯝꯁꯤꯜꯂꯛ, ꯃꯄꯥꯜꯗ ꯑꯣꯔꯦꯟꯖ ꯃꯆꯨꯅ ꯃꯣꯏꯔꯥꯡ ꯐꯤꯖꯟ ꯍꯠꯂꯤ꯫ ꯆꯠꯇꯕꯗꯤ ꯌꯥꯗꯕꯅ ꯂꯥꯏꯖꯗꯣ ꯏꯁꯧ ꯂꯥꯡꯅ ꯂꯥꯡꯅ ꯃꯐꯤ ꯁꯦꯠꯆꯤꯟꯈ꯭ꯔꯦ꯫ ꯃꯆꯤꯟꯗꯁꯨ ꯄꯣꯔꯣꯛ ꯁꯣꯟꯕ ꯂꯦꯞꯇꯦ꯫ ꯃꯤꯡꯁꯦꯜ ꯃꯃꯥꯡꯗꯨꯗ ꯂꯦꯞꯂꯒ ꯄꯩꯊꯣꯛ ꯄꯩꯁꯤꯟ, ꯇꯨꯝꯊꯣꯛ ꯇꯨꯝꯁꯤꯟ ꯇꯧꯔꯒ ꯁꯝ ꯍꯥꯠꯂꯤꯉꯩꯗꯨꯗꯅꯤ ꯐꯃꯨꯡꯗ ꯂꯥꯛꯇꯅ ꯂꯪꯁꯤꯟꯈꯤꯕ ꯐꯣꯟꯗꯣ ꯇꯍꯥ ꯇꯍꯥ ꯈꯤꯡꯂꯛꯄꯗꯣ꯫ ꯁꯥꯎꯔꯤꯕꯅꯦ ꯇꯧꯔꯤꯗꯣ ꯁꯦꯀꯦꯟ ꯐꯥꯗꯦ, ꯄ꯭ꯔꯕꯞ ꯆꯦꯟꯁꯤꯜꯂꯒ ꯐꯣꯟꯗꯣ ꯄꯥꯏꯈꯠꯂꯤ꯫ ꯃꯥꯅ ꯂꯥꯎꯒꯦ ꯍꯥꯏꯗꯨꯅ ꯆꯤꯝꯕꯥꯜ ꯍꯦꯛ ꯀꯥꯡꯂꯛꯄꯒ ꯍꯥꯏꯔꯛꯏ, "ꯒꯦꯠꯇ ꯂꯩ, ꯃꯊꯛꯇꯒꯤ ꯑꯝꯇ ꯌꯦꯡꯉꯨ꯫" ꯋꯥꯍꯩꯗꯨꯗ ꯂꯥꯏꯖꯗꯣ ꯃꯥꯒꯤ ꯀꯣꯔꯤꯗꯣꯔ ꯑꯗꯣꯝꯗ ꯄ꯭ꯔꯕꯞ ꯊꯣꯔꯛꯂꯒ ꯒꯦꯠ ꯂꯩꯔꯤꯕ ꯃꯥꯏꯀꯩ ꯑꯗꯣꯝꯗ ꯌꯦꯡꯊꯔꯛꯂꯤ꯫ ꯃꯈꯣꯏꯒꯤ ꯐꯥꯔꯝ ꯍꯥꯎꯁꯀꯤ ꯁꯣꯔꯣꯛꯇꯒꯤ ꯃꯅꯨꯡ ꯈꯔ ꯆꯪꯉꯤ꯫ ꯂꯩꯔꯛꯇꯨꯗ ꯇꯥꯔꯤꯕ ꯌꯨꯝꯁꯤ ꯃꯈꯣꯏ ꯈꯛꯇꯅꯤ꯫ ꯑꯗꯨꯕꯨ ꯆꯪꯐꯝꯗꯨꯗꯤ ꯀꯣꯏꯂꯥꯁ ꯅꯥꯟꯅ ꯊꯥꯗꯨꯅ ꯁꯦꯝꯃꯤ꯫ ꯌꯨꯝꯒꯤ ꯅꯥꯀꯟꯗ ꯍꯧꯔꯤꯕ ꯍꯩꯅꯧ ꯄꯥꯝꯕꯤꯗꯨꯒꯤ ꯃꯔꯨꯝꯗꯒꯤ ꯆꯦꯞꯊꯔꯒ ꯌꯦꯡꯂꯨꯕꯗ ꯎꯔꯛꯂꯦ, ꯃꯈꯨꯠ ꯑꯅꯤꯃꯛ ꯄꯣꯀꯦꯠꯇ ꯍꯨꯝꯖꯤꯜꯂꯒ ꯒꯥꯔꯤ ꯃꯅꯥꯛꯇ ꯂꯦꯞꯂꯤꯕ ꯅꯨꯄꯥꯗꯣ꯫ ꯂꯥꯏꯖ ꯍꯣꯏ ꯃꯥꯏ ꯍꯥꯏꯗ ꯄꯩꯗꯨꯅ ꯍꯨꯠ ꯂꯩꯊꯣꯛꯀꯦ ꯇꯧꯕꯅꯤ꯫ ꯑꯗꯨꯕꯨ ꯇꯥꯟꯖꯥꯗꯨꯗ ꯀꯔꯤꯅꯣꯃꯁꯨ ꯎꯔꯛꯏ꯫ ꯃꯁꯥꯗꯨ ꯈꯔ ꯍꯦꯟꯅ ꯆꯦꯞꯊꯔꯒ ꯌꯦꯡꯂꯛꯄꯗ ꯎꯔꯤ, ꯃꯌꯦꯛ ꯁꯦꯡꯅ ꯃꯨꯁꯨꯛ ꯃꯨꯅ ꯀꯣꯏꯂꯥꯁꯇꯨꯗ ꯋꯥꯏꯠ ꯁ꯭ꯄ꯭ꯔꯦꯅ ꯊꯥꯔꯤꯕ ꯃꯌꯦꯛꯇꯣ꯫ ꯃꯌꯦꯛ ꯑꯗꯨꯅ ꯂꯝꯕꯤꯗꯣ ꯄꯨꯡꯊꯨꯡ ꯊꯨꯡꯉꯤ꯫ "ꯂꯥꯏꯖ ꯒꯨꯔꯨꯃꯌꯨꯝ, will you marry me?" ꯅꯨꯄꯤꯗꯨꯗꯤ ꯉꯥꯎꯈ꯭ꯔꯦ꯫ ꯁꯣꯔꯣꯛꯇꯨꯗ ꯉꯥꯎꯁꯤꯟꯅꯕ ꯄꯥꯈꯪ ꯃꯆꯥꯒꯤ ꯃꯇꯧꯒꯨꯝ ꯁ꯭ꯄ꯭ꯔꯦ ꯀꯥꯝꯗꯨꯅ ꯀꯣꯛꯄ ꯌꯥꯔꯣꯏꯗꯕ ꯃꯑꯣꯡ ꯑꯃꯗ ꯌꯦꯛꯁꯤꯜꯂꯤꯕꯗꯣ ꯈꯜꯂꯨꯕꯗ ꯑꯃꯨꯛꯁꯨ ꯁꯥꯎꯅꯤꯡꯉꯤ꯫ ꯃꯥꯅ ꯌꯦꯡꯅ ꯌꯦꯡꯅ ꯃꯩꯔꯥꯕꯗꯣ ꯒꯦꯠꯂꯣꯝ ꯆꯪꯉꯛꯂꯦ꯫ ꯃꯇꯧꯗꯨꯗ ꯃꯥꯁꯨ ꯍꯥꯊꯨ ꯍꯥꯊꯨ ꯂꯩꯊꯣꯔꯛꯂꯒ ꯀꯥꯗꯒꯤ ꯍꯣꯠꯇꯅ ꯑꯃꯨꯛ ꯆꯦꯟꯊꯔꯛꯂꯦ꯫ ꯑꯃꯗꯨꯅ ꯃꯥꯡꯒꯣꯜ ꯀꯥꯔꯛꯄꯒ ꯑꯃꯁꯨ ꯆꯦꯟꯊꯣꯔꯛꯄꯒ ꯆꯞ ꯍꯦꯛ ꯆꯥꯅꯩ꯫ ꯅꯨꯄꯤꯗꯣ ꯏꯄꯥ ꯄꯥꯈꯠꯅ ꯍꯥꯏꯔꯛꯏ, "ꯇꯥꯃꯣ ꯎꯔꯗꯤ ꯁꯂꯥꯛ ꯁꯥꯔꯅꯤꯅꯦ, ꯑꯝꯇ ꯃꯨꯊꯠꯂꯨꯁꯤ ꯂꯥꯛꯑꯣꯕ꯫" ꯃꯥꯒꯤ ꯋꯥꯍꯩꯗꯣ ꯇꯥꯕ꯭ꯔꯥ ꯇꯥꯗꯕ꯭ꯔꯥ ꯈꯪꯗꯦ, ꯅꯨꯄꯥꯗꯣ ꯏꯃꯨꯡꯂꯣꯝꯗ ꯆꯦꯞꯊꯔꯒ ꯌꯦꯡꯉꯤ꯫ ꯍꯦꯛ ꯆꯪꯕꯒꯤ ꯀꯥꯗꯨꯗ ꯂꯣꯏꯅ ꯂꯩꯔꯤ꯫ ꯂꯤꯑꯣꯁꯨ ꯐꯣꯟ ꯃꯦꯠꯂꯒ ꯐꯝꯂꯤ꯫ ꯅꯟꯗꯁꯨ ꯊꯕꯥꯒ ꯋꯥꯔꯤ ꯁꯥꯗꯨꯅ ꯂꯩꯔꯤ꯫ ꯃꯣꯅꯥ ꯎꯗꯦ, ꯃꯣꯅꯥ ꯉꯥꯏꯕꯒꯤ ꯃꯃꯤ ꯑꯃꯁꯨ ꯇꯥꯏ꯫ ꯃꯌꯥꯝꯗꯨꯒꯤ ꯃꯥꯏꯊꯣꯡꯗꯣ ꯉꯥꯏꯍꯥꯛ ꯌꯦꯡꯂꯝꯂꯒ ꯃꯩꯔꯥꯕ ꯂꯥꯏꯖꯗ ꯑꯃꯨꯛ ꯑꯣꯟꯁꯤꯜꯂꯛꯂꯦ꯫ "ꯂꯨꯍꯣꯡꯗ꯭ꯔꯗꯤ ꯀꯥꯏꯅꯅꯤ ꯍꯥꯏꯈꯤꯗꯥꯏ?" ꯂꯥꯏꯖꯗꯣ ꯃꯕꯨꯡ ꯇꯥꯛꯈꯤꯅꯤ ꯈꯟꯕꯅ ꯄꯥꯈꯠꯂꯦ꯫ ꯏꯃꯨꯡꯂꯣꯝꯗ ꯌꯦꯡꯂꯒ ꯁꯨꯁꯥ ꯁꯨꯁꯥ ꯇꯧꯔꯒ ꯑꯃꯨꯛ ꯍꯥꯏꯔꯛꯂꯦ, "ꯀꯥꯏꯅꯅꯤ? ꯃꯤꯅ ꯅꯨꯡꯁꯤ ꯄꯟꯊꯨꯡ ꯌꯧꯈ꯭ꯔꯒ ꯑꯩꯕꯨꯅ ꯀꯅꯥ ꯂꯩꯖꯗꯕꯗꯧꯅ ꯊꯝꯕꯤꯕ ꯅꯠꯇ꯭ꯔꯣ? ꯉꯁꯤ ꯆꯦꯟꯕ ꯅꯠꯇ꯭ꯔꯒ ꯀꯥꯏꯅꯕ꯫" ꯁꯤ ꯍꯥꯏꯗꯨꯅ ꯌꯥꯝ ꯁꯥꯎꯔꯒꯨꯝ ꯃꯈꯨꯠ ꯃꯆꯥ ꯑꯅꯤꯗꯣ ꯊꯣꯛ ꯂꯧꯁꯤꯟꯅꯗꯨꯅ ꯊꯕꯥꯛꯇ ꯄꯨꯜꯂꯒ ꯅꯨꯄꯥꯗꯨꯗ ꯌꯦꯡꯉꯤ꯫ ꯅꯨꯄꯥꯗꯨꯁꯨ ꯅꯣꯛꯃꯤ ꯅꯣꯛꯃꯤ ꯌꯦꯡꯂꯒ, "ꯑꯩꯅ ꯀꯔꯤ ꯍꯥꯏꯈꯤꯒꯦ? ꯅꯪꯗꯤ ꯆꯦꯟꯕ ꯌꯥꯔꯣꯏ꯫ ꯆꯦꯟꯕ ꯍꯥꯏꯁꯦ ꯍꯨꯔꯥꯟꯕꯒ ꯆꯞ ꯃꯥꯟꯅꯩ꯫ ꯍꯨꯔꯥꯟꯕ ꯄꯣꯠꯄꯨ ꯃꯒꯨꯟ ꯂꯩꯕ꯭ꯔꯥ? ꯅꯪꯗꯤ ꯁꯨꯃꯥꯏꯅ ꯄꯨꯒꯗꯕ꯫" ꯁꯤ ꯍꯥꯏꯔꯒ ꯂꯥꯏꯖꯒꯤ ꯃꯈꯨꯠꯇꯣ ꯇꯥꯞ ꯂꯧꯔꯒ ꯁꯝꯗꯨꯅ ꯃꯅꯨꯡꯗ ꯄ꯭ꯔꯞ ꯄ꯭ꯔꯞ ꯆꯪꯉꯛꯂꯤ꯫ ꯂꯥꯏꯖ ꯀꯣꯛꯆꯥꯎꯕꯤ ꯀꯥꯈ꯭ꯔꯦ ꯃꯇꯧꯗꯣ꯫ ꯃꯈꯨꯠꯀ ꯁꯝꯅꯗꯨꯅ ꯆꯪꯂꯛꯄꯗꯨꯗꯗꯤ ꯃꯥꯒꯤ ꯃꯥꯒꯤ ꯊꯣꯛꯄ ꯇꯧꯔꯒ ꯂꯩꯔꯝꯕ ꯑꯍꯨꯝꯗꯣ ꯇꯤꯉꯛ ꯇꯤꯉꯛ ꯌꯦꯡꯂꯛꯏ꯫ ꯁꯣꯐꯥ ꯑꯃꯗꯅ ꯅꯟꯗꯔꯥꯖ, ꯊꯕꯥ ꯐꯝꯂꯤ꯫ ꯃꯥꯌꯣꯛꯅꯕꯗꯅ ꯂꯤꯑꯣ ꯐꯝꯂꯤ꯫ ꯑꯅꯤꯗꯨ ꯎꯕꯗ ꯂꯤꯑꯣꯗꯤ ꯐꯤꯡꯅ ꯍꯧꯒꯠꯂꯕꯅꯤ꯫ ꯃꯩꯔꯥꯕꯁꯨ ꯎꯏ ꯃꯇꯧꯗꯣ꯫ ꯑꯗꯨꯕꯨ ꯂꯥꯏꯖꯕꯨ ꯊꯥꯗꯣꯛꯇꯦ꯫ ꯉꯥꯏꯍꯥꯛ ꯁꯨꯝ ꯂꯦꯞꯂꯝꯂꯦ ꯍꯥꯏꯔꯒ ꯄꯥꯏꯔꯤꯕ ꯃꯈꯨꯠ ꯑꯅꯤꯗꯣ ꯆꯤꯡꯁꯤꯜꯂꯒ ꯂꯥꯏꯖꯕꯨ ꯃꯥꯒꯤ ꯇꯨꯡꯗ ꯊꯝꯃꯤ꯫ ꯀꯣꯟꯅꯊꯪꯗ ꯃꯈꯨꯠꯇꯣ ꯇꯞꯅ ꯊꯥꯗꯣꯛꯂꯝꯂꯒ ꯅꯟꯗꯔꯥꯖꯀꯤ ꯃꯥꯡꯗ ꯈꯨꯔꯨ ꯈꯨꯗꯛ ꯀꯨꯟꯊꯔꯛꯂꯤ꯫ ꯊꯕꯥꯗꯤ ꯈꯪꯄ꯭ꯔꯦꯛꯄꯨ ꯈꯪꯅ ꯍꯧꯒꯠꯂꯛꯂꯤ꯫ ꯃꯍꯩ ꯃꯍꯩ ꯋꯥ ꯉꯥꯡꯗ ꯃꯃꯤꯠ ꯃꯅꯥ ꯏꯊꯛ ꯊꯛꯅ ꯃꯩꯔꯥꯕꯗ ꯌꯦꯡꯂꯤ꯫ ꯌꯦꯡꯅ ꯌꯦꯡꯅ ꯅꯨꯄꯥꯗꯣ ꯁꯣꯔ ꯃꯄꯤ ꯑꯃ ꯇꯞꯅ ꯍꯣꯟꯊꯣꯔꯛꯂꯒ ꯍꯥꯏꯔꯛꯂꯤ, "ꯏꯃꯥ, ꯕꯕꯥ, ꯑꯗꯨꯒ ꯂꯤꯑꯣ꯫" ꯂꯥꯏꯖ ꯃꯇꯤꯟꯗꯨ ꯈꯨꯠ ꯌꯣꯠꯁꯤꯜꯂꯒ ꯃꯈꯥ ꯀꯔꯤ ꯍꯥꯏꯔꯛꯄ ꯍꯥꯏꯅ ꯉꯥꯏꯔꯒ ꯂꯩ꯫ ꯑꯗꯨꯕꯨ ꯈꯜꯂꯝꯕꯗꯨꯃꯛꯅꯤ꯫ ꯊꯪꯅꯕ ꯃꯤꯀꯨꯞ ꯑꯃꯗ ꯃꯈꯨꯠ ꯑꯅꯤꯗꯨ ꯐꯩꯒꯟ ꯅꯥꯀꯟ ꯅꯥꯀꯟꯗ ꯑꯃꯃꯝ ꯊꯝꯂꯒ ꯃꯀꯣꯛꯇꯨ ꯈꯖꯤꯛ ꯅꯣꯟꯊꯔꯒ ꯅꯨꯄꯥ ꯃꯥꯟꯕ ꯃꯒꯨꯟ ꯂꯩꯕ ꯈꯣꯟꯖꯦꯜꯗꯨꯅ ꯇꯔꯨ ꯇꯔꯨ ꯍꯥꯏꯔꯛꯏ, "ꯁꯅꯥꯁꯤ ꯑꯩꯒꯤ ꯑꯣꯏꯖꯔꯒꯦ꯫" ꯂꯩꯅꯥꯗ ꯄꯛꯄ ꯏꯔꯤꯛꯅꯤ ꯅꯤꯖꯈꯤꯕꯗꯣ ꯃꯍꯥꯛꯅ꯫ ꯍꯩꯊꯕꯤꯔꯦ ꯏꯉꯥꯒꯤ ꯅꯣꯡꯖꯨ, ꯈꯤꯛꯊꯔꯛꯂꯦ ꯊꯃꯣꯏꯗ ꯅꯨꯡꯁꯤꯕꯅ ꯅꯣꯡꯂꯤꯛ ꯑꯣꯏꯅ꯫ ꯆꯤꯝꯕꯥꯜꯒꯤ ꯋꯥꯍꯩꯇꯅ ꯑꯆꯨꯝꯕꯔꯥ? ꯎꯟꯁꯥ ꯃꯔꯣꯜ ꯀꯌꯥꯅ ꯀꯨꯞꯂꯤꯕ ꯊꯃꯣꯏꯗ ꯐꯥꯎꯔꯤꯕ ꯏꯍꯨꯜ ꯑꯗꯨꯗꯤ ꯁꯣꯛꯄ ꯊꯤꯡꯕ ꯉꯝꯗꯅ ꯃꯗꯣꯝ ꯃꯊꯟꯗ ꯍꯥꯏꯖꯩ, ꯀꯅꯥꯗꯒꯤꯁꯨ ꯃꯒꯨꯟ ꯍꯦꯟꯅ꯫ ꯃꯤꯀꯨꯞꯁꯤꯗ ꯍꯧꯔꯛꯄ ꯄꯤꯔꯥꯡꯒꯤ ꯅꯣꯡꯍꯧꯗꯣ ꯑꯉꯛꯄꯅꯤ꯫ ꯇꯣꯞ ꯇꯣꯞꯅ ꯃꯒꯨꯟ ꯂꯩꯅ꯫ ꯑꯁꯤꯒꯨꯝꯕ ꯃꯇꯧꯁꯤꯅꯤ ꯃꯥꯅ ꯊꯋꯥꯏ ꯊꯥꯖꯔꯤꯕꯁꯨ꯫ ꯃꯇꯧꯗꯤ ꯏꯃꯥꯟ ꯃꯥꯟꯗ ꯃꯤꯅ ꯇꯧꯅꯗꯕ ꯃꯑꯣꯡꯗ ꯑꯁꯨꯛ ꯉꯥꯎꯍꯟꯕꯅꯤ ꯃꯍꯥꯛꯄꯨ꯫ ꯍꯧꯔꯛꯂꯤꯕ ꯄꯤꯔꯥꯡ ꯇꯥꯒꯗꯕꯒꯤ ꯌꯥꯟꯗꯨꯅ ꯂꯩꯔꯕ ꯃꯁꯦꯡ ꯃꯔꯥꯡ ꯑꯣꯏꯔꯕ ꯃꯤꯠꯌꯦꯡ ꯑꯗꯨꯅ ꯌꯦꯡꯉꯤ ꯅꯨꯄꯥꯗꯨꯗ꯫ ꯃꯌꯥꯝꯗꯨꯁꯨ ꯑꯝꯍꯥꯅꯤ꯫ ꯃꯣꯅꯥꯁꯨ ꯄ꯭ꯔꯞ ꯄ꯭ꯔꯞ ꯀꯨꯝꯊꯔꯛꯄꯒ ꯆꯞ ꯆꯥꯅ ꯍꯦꯛ ꯇꯥꯔꯨꯔꯦ꯫ ꯃꯥꯁꯨ ꯀꯤꯔꯨꯞ ꯀꯤꯔꯨꯞ ꯌꯦꯡꯉꯤ ꯂꯩꯔꯝꯂꯤꯕ ꯐꯤꯕꯝꯗꯨꯗ꯫ ꯊꯕꯥꯁꯨ ꯑꯗꯨ ꯃꯉꯥꯏ ꯂꯦꯞꯂꯝꯕꯗꯒꯤ ꯏꯉꯥꯎ ꯉꯥꯎꯅ ꯐꯝꯊꯔꯛꯂꯤ꯫ ꯑꯗꯨꯕꯨ ꯂꯤꯌꯣꯗꯤ ꯂꯦꯞꯂꯤ꯫ ꯃꯃꯥꯏꯗꯣ ꯅꯥꯀꯜ ꯑꯃꯗ ꯂꯩꯊꯣꯛꯂꯒ ꯆꯨꯝꯗ꯭ꯔꯤꯡ ꯃꯥꯏꯀꯩ ꯑꯃꯗ ꯌꯦꯡꯂꯒ ꯐꯅ ꯀꯨꯏꯅ ꯑꯗꯨꯝꯅ ꯋꯥꯍꯩ ꯑꯃꯠꯇ ꯍꯥꯏꯗ ꯇꯨꯃꯤꯟ ꯇꯨꯃꯤꯟ ꯂꯩꯅꯔꯝꯂꯒ ꯅꯟꯗꯔꯥꯖꯅ ꯇꯞꯅ ꯍꯥꯏꯔꯛꯏ, "ꯅꯈꯣꯏ ꯑꯅꯤꯅꯕꯨ ꯄꯥꯝꯂꯕꯗꯤ ꯑꯩꯒꯤꯗꯤ ꯋꯥꯍꯩ ꯂꯩꯇ꯭ꯔꯦ꯫ ꯃꯃꯥ, ꯅꯪꯅ ꯀꯔꯤ ꯈꯜꯂꯤꯕ?" ꯁꯤ ꯍꯥꯏꯔꯒ ꯊꯕꯥꯗ ꯌꯦꯡꯂꯛꯏ꯫ ꯃꯩꯔꯥꯕꯒꯤ ꯃꯇꯧꯃꯛꯅꯤ꯫ ꯊꯕꯥꯗꯤ ꯃꯄꯨꯛꯅꯤꯡ ꯅꯨꯡꯁꯤꯈ꯭ꯔꯦ꯫ ꯃꯩꯔꯥꯕꯒꯤ ꯇꯨꯡꯗ ꯇꯨꯝꯄꯛ ꯂꯦꯞꯂꯤꯕ ꯃꯆꯥꯗ ꯃꯨꯟꯅ ꯌꯦꯡꯉꯤ꯫ ꯎꯔꯛꯏ ꯃꯥꯒꯤ ꯁꯛꯇꯝ꯫ ꯂꯥꯏꯖꯕꯨ ꯂꯝ ꯍꯦꯜꯂꯤ ꯍꯥꯏꯗꯨꯅ ꯃꯥꯅ ꯐꯨꯔꯨꯕꯗ ꯃꯩꯔꯥꯕꯅ ꯃꯉꯣꯟꯗ ꯊꯥ ꯑꯃ ꯆꯨꯞꯅ ꯀꯧꯕ ꯉꯥꯡꯕ ꯇꯧꯗꯅ ꯂꯩꯈꯤꯕꯗꯣ꯫ ꯑꯉꯥꯡ ꯑꯣꯏꯔꯤꯕ ꯃꯍꯥꯛꯅ ꯑꯗꯨꯒꯨꯝꯕ ꯃꯇꯧ ꯑꯗꯣ ꯍꯧꯅꯗ꯭ꯔꯕꯁꯨ ꯊꯕꯥꯅ ꯈꯪꯈꯤ, ꯅꯣꯡꯃ ꯅꯠꯇ꯭ꯔꯒ ꯅꯣꯡꯃꯗꯤ ꯑꯁꯤꯒꯨꯝꯕ ꯐꯤꯕꯝ ꯑꯃ ꯎꯒꯅꯤ ꯍꯥꯏꯕ꯫ ꯋꯥꯈꯜꯗꯨꯗ ꯉꯥꯏꯍꯥꯛ ꯂꯨꯞꯂꯨꯔꯕ ꯇꯨꯡ ꯊꯕꯥꯁꯨ ꯇꯞꯅ ꯍꯧꯒꯠꯂꯛꯂꯦ꯫ ꯆꯪꯁꯤꯜꯂꯛꯂꯒ ꯃꯩꯔꯥꯕꯒꯤ ꯁꯥꯒꯟ ꯄꯥꯏꯗꯨꯅ ꯍꯧꯒꯠꯂꯨ ꯍꯥꯏꯕꯒꯨꯝ ꯏꯪꯒꯤꯠ ꯇꯧꯏ꯫ ꯑꯃꯗꯨꯁꯨ ꯊꯕꯥꯗ ꯌꯦꯡꯂꯒ ꯍꯧꯒꯠꯂꯛꯂꯦ꯫ ꯇꯨꯡꯗ ꯂꯦꯞꯂꯤꯕ ꯃꯆꯥꯗ ꯍꯥꯏꯐꯦꯠ ꯌꯦꯡꯗꯨꯅ ꯃꯩꯔꯥꯕꯗ ꯑꯃꯨꯛ ꯑꯣꯟꯁꯤꯜꯂꯛꯂꯦ꯫ ꯌꯦꯡꯅ ꯌꯦꯡꯅ ꯅꯣꯛꯃꯤ ꯅꯣꯛꯃꯤ ꯇꯧꯔꯝꯂꯒ ꯃꯈꯨꯠꯅ ꯃꯃꯥꯏꯗꯣ ꯇꯞꯅ ꯅꯥꯜꯂꯛꯏ꯫ ꯅꯃꯥꯏꯗ ꯇꯥꯔꯤꯕ ꯗꯥꯛꯐꯝꯁꯤ ꯁꯅꯥꯒꯤ ꯌꯥꯈꯨꯟ ꯃꯃꯤ ꯅꯠꯇ꯭ꯔꯥ?" ꯂꯥꯏꯖꯗꯣ ꯃꯃꯥꯗ ꯄꯩꯔꯞ ꯌꯦꯡꯉꯛꯏ꯫ ꯃꯇꯥꯡ ꯆꯥꯗꯕ ꯋꯥꯔꯤꯅꯤ ꯈꯜꯂꯒ ꯊꯕꯥꯅ ꯇꯞꯅ ꯃꯈꯥ ꯇꯥꯔꯛꯂꯤ꯫ "ꯊꯕꯛꯁꯨ ꯀꯔꯤꯃꯠꯇ ꯍꯩꯇꯕꯅꯤ, ꯍꯩꯔꯕꯁꯨ ꯃꯆꯨ ꯇꯥꯗꯕꯅꯤ꯫ ꯁꯅꯥꯒꯤꯗꯤ ꯑꯩꯅ ꯊꯣꯏꯅ ꯋꯥꯔꯨꯗꯦ, ꯑꯗꯨꯕꯨ ꯅꯪꯒꯤ ꯈꯟꯕꯗ ꯏꯃꯥꯁꯦ ꯋꯥꯏꯅꯦ ꯊꯣꯏꯕ꯫" "ꯑꯩꯅ ꯂꯣꯏꯅ ꯇꯧꯒꯦ, ꯑꯩ ꯉꯝꯅꯤ꯫" ꯑꯣꯟꯊꯣꯛꯄꯅꯤ ꯃꯇꯧꯗꯣ, ꯄꯥꯈꯠꯂꯒ ꯇꯥ ꯇꯥ ꯈꯨꯝꯂꯛꯄꯅꯤ꯫ ꯂꯥꯏꯖꯗꯤ ꯇꯨꯃꯤꯟꯅ ꯅꯣꯛꯂꯤ꯫ ꯅꯨꯄꯥ ꯃꯥꯒꯤ ꯊꯥꯖꯗꯕ ꯋꯥꯍꯩꯗꯨꯗ ꯊꯕꯥꯁꯨ ꯅꯣꯛꯂꯒ ꯃꯈꯥ ꯇꯥꯏ꯫ "ꯆꯨꯝꯃꯤ, ꯂꯣꯏꯅ ꯉꯝꯒꯗꯕꯅꯤ꯫ ꯃꯉꯥꯎ ꯊꯤ, ꯌꯥꯝꯅ ꯊꯤ꯫ ꯇꯧꯅꯤꯡ ꯇꯧꯅꯤꯡꯕ ꯈꯛꯇꯅꯤ ꯃꯥꯅ ꯇꯧꯔꯤꯕ꯫ ꯑꯗꯨꯕꯨꯅꯤ ꯏꯕꯨꯡꯉꯣ, ꯍꯦꯛ ꯈꯪꯂꯛꯄꯗꯒꯤ ꯃꯃꯥ ꯑꯩꯉꯣꯟꯗ ꯅꯤꯡꯉꯥꯏ ꯇꯧꯗꯕ ꯏꯆꯥꯅꯤ꯫ ꯃꯔꯣꯜ ꯀꯥꯕꯛ ꯀꯥꯕꯛ ꯊꯣꯔꯛꯄꯗ ꯏꯃꯥ ꯍꯥꯏꯕ ꯋꯥꯍꯩꯁꯤꯗꯒꯤ ꯌꯥꯝꯕꯨꯡ ꯍꯥꯏꯕ ꯋꯥꯍꯩꯁꯤꯅ ꯃꯥꯒꯤ ꯄꯨꯟꯁꯤꯒꯤ ꯑꯍꯥꯟꯕ ꯋꯥꯍꯩ ꯑꯣꯏꯈꯤꯕꯅꯤ꯫ ꯑꯩꯒꯤ ꯏꯆꯥ ꯁꯅꯥꯁꯦ ꯀꯔꯤꯃꯠꯇ ꯍꯩꯇꯦ꯫ ꯃꯥꯅ ꯍꯩꯔꯤꯕ ꯍꯥꯏꯕꯕꯨ ꯅꯪꯕꯨ ꯅꯨꯡꯁꯤꯕ ꯈꯛꯇꯅꯤꯗꯣ꯫ ꯀꯔꯤꯒꯨꯝꯕ ꯃꯇꯝꯗ ꯃꯥꯅ ꯊꯣꯡꯕ ꯑꯦꯟꯁꯥꯡꯗ ꯊꯨꯝꯅ ꯌꯥ ꯀꯨꯝꯂꯕꯁꯨ ꯋꯥꯍꯩꯁꯤ ꯈꯛꯇ ꯅꯤꯡꯁꯤꯡꯉꯨ꯫ ꯑꯩꯒꯤ ꯏꯆꯥ ꯁꯅꯥꯅ ꯃꯩꯔꯥꯕ ꯍꯥꯏꯕ ꯋꯥꯍꯩꯁꯤꯗꯒꯤ ꯍꯦꯟꯅ ꯀꯔꯤꯃꯠꯇ ꯈꯪꯗꯦ꯫" ꯋꯥꯍꯩꯁꯤꯡꯗꯨ ꯍꯥꯏꯔꯝꯂꯒ ꯊꯕꯥꯗꯣ ꯈꯪꯂꯩ ꯊꯨꯅ ꯊꯣꯛꯈ꯭ꯔꯦ꯫ ꯏꯄꯤꯛ ꯄꯤꯛꯅ ꯃꯤꯠꯃꯥꯡꯗ ꯀꯣꯏꯆꯦꯟ ꯆꯦꯜꯂꯒ ꯁꯥꯟꯅꯔꯝꯂꯒ ꯉꯁꯤꯗꯤ ꯑꯃꯠꯇ ꯑꯣꯏꯕꯒꯤ ꯌꯥꯊꯪ ꯄꯤꯌꯨ ꯍꯥꯏꯔꯛꯂꯕꯗ ꯀꯔꯝꯕ ꯃꯄꯥ ꯃꯃꯥꯅ ꯃꯤꯂꯨ ꯄꯤꯔꯥꯡ ꯁꯤꯟꯊꯗꯕ ꯉꯝꯅꯤ? ꯅꯍꯥꯟ ꯃꯈꯩ ꯂꯨꯍꯣꯡꯕꯒꯤ ꯍꯥꯏꯅꯕꯕꯨ ꯊꯕꯥ ꯉꯁꯤꯒꯨꯝ ꯄꯨꯛꯅꯤꯡ ꯅꯨꯡꯁꯤꯕ ꯐꯥꯎꯔꯨꯗꯦ꯫ ꯃꯆꯥꯅ ꯋꯥꯔꯣꯏ ꯄꯣꯠꯈꯤꯅꯤ ꯍꯥꯏꯗꯨꯅ ꯁꯦꯝ ꯁꯥꯔꯛꯄ ꯃꯤꯀꯨꯞꯇꯨꯗ ꯅꯟꯗꯔꯥꯖ ꯑꯁꯨꯛ ꯊꯃꯣꯏ ꯁꯣꯛꯈꯤꯗꯦ꯫ ꯑꯗꯨꯕꯨ ꯉꯁꯤꯗꯤ ꯊꯃꯣꯏꯗ ꯇꯁꯦꯡ ꯇꯁꯦꯡ ꯄꯥꯜꯂꯗꯨꯅ ꯋꯥꯍꯩ ꯑꯃꯠꯇ ꯍꯥꯏꯗꯣꯛꯄ ꯉꯝꯗ꯭ꯔꯦ, ꯈꯣꯟꯖꯦꯜ ꯑꯗꯨ ꯅꯤꯛꯂꯅꯤ ꯈꯟꯕꯅ꯫ ꯃꯥꯁꯨ ꯉꯥꯏꯍꯥꯛ ꯐꯝꯂꯝꯂꯒ ꯇꯨꯃꯤꯟ ꯍꯧꯒꯠꯂꯒ ꯊꯣꯛꯈ꯭ꯔꯦ, ꯊꯕꯥꯒꯤ ꯇꯨꯡ ꯏꯜꯂꯗꯨꯅ꯫ ꯂꯤꯌꯣꯅ ꯇꯨꯃꯤꯟ ꯂꯦꯞꯇꯨꯅ ꯂꯩꯕ ꯎꯕꯗ ꯃꯩꯔꯥꯕ ꯂꯥꯏꯖꯗ ꯌꯦꯡꯂꯛꯏ꯫ ꯃꯣꯅꯥꯁꯨ ꯆꯪꯁꯤꯟꯕ ꯉꯝꯗꯦ, ꯀꯤꯔꯨꯞ ꯀꯤꯔꯨꯞ ꯌꯦꯡꯉꯤ, ꯀꯔꯤ ꯍꯥꯏꯔꯛꯄ ꯈꯟꯗꯨꯅ꯫ ꯃꯩꯔꯥꯕꯒꯤ ꯏꯪꯒꯤꯠ ꯑꯗꯨꯗ ꯂꯥꯏꯖꯗꯣ ꯇꯞꯅ ꯂꯥꯛꯂꯒ ꯃꯕꯨꯡꯒꯤ ꯅꯥꯛꯇ ꯆꯪꯁꯤꯜꯂꯛꯂꯤ꯫ ꯃꯅꯥꯛꯇ ꯆꯞ ꯂꯦꯞꯂꯒ ꯏꯇꯞ ꯇꯞꯅ ꯀꯧꯏ, "ꯇꯥꯃꯣ꯫" ꯈꯣꯟꯖꯦꯜꯗꯨꯗ ꯌꯦꯡꯂꯛꯏ, ꯅꯣꯛꯃꯤ ꯅꯣꯛꯃꯤ ꯅꯨꯡꯁꯤꯅ꯫ ꯄꯤꯒꯤ ꯃꯃꯤ ꯎꯗ꯭ꯔꯕꯁꯨ ꯂꯤꯌꯣ ꯃꯃꯤꯠꯇꯨ ꯏꯉꯥꯡ ꯉꯥꯡꯁꯤꯜꯂꯝꯃꯤ꯫ ꯃꯗꯨꯕꯨ ꯉꯥꯏꯍꯥꯛ ꯌꯦꯡꯂꯝꯂꯒ ꯑꯃꯨꯛꯁꯨ ꯃꯈꯥ ꯇꯥꯔꯛꯏ꯫ "ꯄꯄꯥꯅꯁꯨ ꯌꯥꯔꯦ, ꯏꯃꯥꯅꯁꯨ ꯌꯥꯔꯦ, ꯅꯪꯗꯤ ꯌꯥꯔꯣꯏꯗ꯭ꯔꯣ? ꯑꯗꯣ ꯌꯥꯝꯕꯨꯡꯅ ꯑꯩ ꯌꯥꯝ ꯂꯨꯅ ꯇꯧꯏꯀꯣ?" ꯋꯥꯍꯩꯗꯨꯗ ꯂꯤꯑꯣꯗꯣ ꯍꯦꯟꯅ ꯅꯣꯛꯊꯣꯔꯛꯂꯤ꯫ ꯅꯣꯛꯃꯤ ꯅꯣꯛꯃꯤ ꯂꯥꯏꯖꯒꯤ ꯃꯁꯝꯗ ꯇꯞꯅ ꯅꯥꯟꯊꯕꯤꯔꯒ ꯍꯥꯏꯔꯛꯏ, "ꯑꯉꯥꯎꯕ ꯅꯨꯡꯁꯤꯠ ꯑꯃ ꯄꯥꯏꯁꯤꯜꯂꯛꯂꯒ ꯑꯩꯒꯤ ꯏꯆꯜꯁꯦ ꯍꯨꯝꯗꯨꯅ ꯍꯦꯛ ꯄꯨꯈꯤꯗꯧꯔꯦ꯫ ꯅꯃꯤꯡ ꯐꯥꯎꯕ ꯀꯧꯕ ꯄꯥꯝꯃꯨꯔꯒ ꯇꯥꯃꯣꯅ ꯅꯪꯕꯨ ꯁꯅꯥ ꯍꯥꯏꯕꯗꯒꯤ ꯍꯦꯟꯗꯕꯅꯤ꯫ ꯅꯪꯗꯤ ꯑꯩꯈꯣꯏꯒꯤ ꯄꯨꯝꯅꯃꯛꯅꯤ꯫ ꯑꯌꯨꯛꯀꯤꯅ ꯅꯨꯃꯤꯠ, ꯅꯨꯃꯤꯗꯥꯡꯒꯤꯅ ꯊꯥꯖ ꯍꯥꯏꯗꯅ ꯃꯌꯥꯝꯅ ꯍꯦꯛ ꯍꯥꯏꯅꯕꯗꯣ ꯑꯩꯈꯣꯏꯒꯤꯗꯤ ꯅꯪꯅ ꯑꯣꯏꯕꯅꯤ꯫ ꯅꯪꯅ ꯇꯧꯅꯤꯡꯕ ꯇꯧꯕꯗ ꯑꯩꯈꯣꯏꯕꯨ ꯑꯊꯤꯡꯕ ꯊꯝꯕ꯭ꯔꯥ? ꯃꯩꯔꯥꯕꯁꯤ ꯅꯨꯡꯁꯤ ꯍꯥꯏꯕ ꯅꯠꯇ꯭ꯔꯣ?" ꯂꯥꯏꯖ ꯃꯀꯣꯛꯇꯨ ꯐꯠ ꯅꯣꯝꯃꯤ꯫ "ꯃꯩꯔꯥꯕ ꯅꯨꯡꯁꯤ, ꯃꯥꯒ ꯂꯨꯍꯣꯡꯕ ꯄꯥꯝꯃꯤ ꯍꯥꯏꯔꯁꯨ ꯇꯥꯃꯣꯅ ꯅꯪꯕꯨ ꯂꯩꯕꯥꯛ ꯄꯨꯡꯖꯥꯎ ꯊꯤꯜꯂꯒ ꯍꯣꯡꯅꯤ꯫ ꯑꯗꯨꯒ ꯀꯩꯒꯨꯝꯕ ꯃꯩꯔꯥꯕꯁꯦ ꯄꯥꯝꯂꯛꯇꯗꯅ ꯑꯇꯣꯞꯄ ꯀꯅꯥ ꯑꯃ ꯅꯨꯡꯁꯤꯔꯁꯨ ꯃꯗꯨꯁꯨ ꯇꯥꯃꯣꯗ ꯍꯥꯏꯒꯗꯧꯅꯤ꯫ ꯈꯨꯗꯛꯇ ꯃꯩꯔꯥꯕ ꯍꯨꯟꯗꯣꯛꯂꯝꯃꯒ ꯅꯪꯒꯤ ꯑꯄꯥꯝꯕ ꯅꯐꯝꯗ ꯇꯥꯃꯣꯅ ꯅꯪꯕꯨ ꯊꯝꯅꯤ꯫ ꯅꯪꯕꯨ ꯐꯠꯇꯕꯤ ꯑꯣꯏꯌꯨ ꯍꯥꯏꯕꯗꯤ ꯅꯠꯇꯦ, ꯅꯪꯒꯤ ꯅꯤꯡꯕ ꯈꯛꯇ ꯊꯨꯡꯍꯟꯅꯤꯡꯕꯅꯤ꯫ ꯆꯠꯂꯁꯦ, ꯑꯩ ꯅꯣꯏ ꯋꯥꯔꯤꯗꯣ ꯌꯥꯝ ꯇꯥꯅꯤꯡꯉꯛꯇ꯭ꯔꯦ꯫" ꯇꯨꯡꯗ ꯂꯦꯞꯍꯧꯕ ꯅꯨꯄꯥꯗꯨꯅ ꯁꯥꯎꯔꯪ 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 ꯍꯥꯏꯔꯛꯄꯅꯤ꯫ ꯂꯤꯑꯣꯗꯨ ꯍꯥꯏꯐꯦꯠ ꯌꯦꯡꯂꯝꯂꯒ ꯂꯥꯏꯖꯗ ꯑꯃꯨꯛ ꯑꯣꯟꯁꯤꯜꯂꯛꯂꯦ꯫ "ꯆꯠꯂꯣ, ꯅꯅꯝꯃꯒ ꯊꯣꯛꯃꯤꯟꯅꯔꯝꯃꯣ꯫ ꯇꯥꯃꯣ ꯊꯕꯛ ꯂꯣꯏꯁꯤꯜꯂꯝꯒꯦ꯫" ꯋꯥꯍꯩꯗꯨꯗ ꯅꯨꯄꯤꯗꯣ ꯄꯥꯈꯠꯂꯒ ꯇꯥ ꯇꯥ ꯈꯨꯝꯂꯛꯏ꯫ "ꯅꯪꯒꯤꯗꯣ ꯌꯥꯝꯕꯨꯡ ꯐꯨꯗꯣꯏꯅꯤ ꯈꯪꯉꯤ꯫ ꯌꯥꯔꯣꯏ, ꯑꯩ ꯊꯣꯛꯑꯣꯏ꯫ ꯅꯍꯥꯟꯁꯨ ꯅꯪꯅ ꯀꯤꯟ ꯊꯤꯟꯕꯗꯒꯤ ꯐꯖꯕ ꯃꯁꯛꯁꯦ ꯌꯥꯝ ꯊꯤꯖꯤꯜꯂꯦ ꯈꯪꯕ꯭ꯔꯣ? ꯌꯥꯝꯕꯨꯡ ꯁꯣꯛꯄ ꯌꯥꯔꯣꯏ꯫" ꯂꯤꯑꯣꯅ ꯋꯥꯍꯩ ꯑꯃ ꯈꯨꯝꯒꯦ ꯇꯧꯕꯒ ꯃꯩꯔꯥꯕꯅ ꯈꯪꯀꯧ ꯀꯧꯔꯛꯂꯦ꯫ "ꯁꯅꯥ, ꯅꯨꯄꯤꯗꯣ ꯚꯥꯞ ꯇꯥꯈ꯭ꯔꯦ꯫" ꯇꯨꯡ ꯍꯟꯅ ꯌꯦꯡꯂꯨꯕꯗ ꯃꯩꯔꯥꯕꯅ ꯊꯣꯛꯑꯣ ꯍꯥꯏꯕꯒꯨꯝ ꯇꯧꯔꯛꯄ ꯏꯪꯒꯤꯠꯇꯨꯗ ꯅꯨꯄꯤꯗꯨꯁꯨ ꯍꯥꯏꯕ ꯏꯟꯕꯤ ꯁꯥꯗꯨꯅ ꯊꯣꯛꯈꯤꯅꯕ ꯁꯦꯝ ꯁꯥꯏ꯫ ꯑꯗꯨꯕꯨ ꯃꯕꯨꯡꯗ ꯃꯃꯤꯠꯇꯨ ꯈꯥꯅ ꯌꯦꯡꯂꯝꯃꯤ꯫ ꯋꯥꯔꯅꯤꯡꯒꯤ ꯃꯤꯠꯌꯦꯡꯅꯤ ꯃꯥꯒꯤꯗꯣ꯫ ꯃꯣꯅꯥꯒ ꯄꯨꯟꯗꯨꯅ ꯑꯅꯤꯗꯣ ꯈꯨꯖꯤꯟ ꯁꯤꯛꯅꯔꯒ ꯁꯨꯁꯥ ꯁꯨꯁꯥ ꯇꯧꯅꯔꯒ ꯊꯣꯛꯈ꯭ꯔꯦ꯫ ꯍꯧꯖꯤꯛꯇ ꯂꯤꯑꯣ ꯁꯣꯔꯗꯨ ꯇꯞꯅ ꯍꯣꯟꯊꯔꯛꯂꯦ꯫ ꯃꯩꯔꯥꯕꯗ ꯃꯆꯜꯕꯨ ꯅꯨꯡꯁꯤꯕ꯭ꯔꯥ ꯍꯥꯏꯕ ꯋꯥꯍꯪ ꯑꯗꯨꯗꯤ ꯍꯪꯅꯕ ꯃꯔꯝ ꯂꯩꯇ꯭ꯔꯦ꯫ ꯃꯃꯤꯠꯃꯛꯅ ꯎꯔꯕ ꯃꯅꯥꯅ ꯇꯥꯔꯕ ꯉꯥꯛꯇꯅꯤ꯫ ꯑꯁꯨꯝꯅ ꯉꯥꯏꯍꯥꯛ ꯇꯨꯃꯤꯟ ꯂꯩꯔꯝꯂꯒ ꯂꯤꯑꯣ ꯃꯩꯔꯥꯕꯒꯤ ꯅꯥꯛꯇ ꯆꯪꯁꯤꯜꯂꯛꯂꯒ ꯆꯞ ꯂꯦꯞꯇꯨꯅ ꯍꯥꯏꯔꯛꯏ, "ꯔꯨꯜ ꯑꯍꯨꯝꯈꯛ ꯍꯥꯏꯒꯦ꯫ ꯃꯁꯤ ꯉꯥꯛꯄ ꯉꯝꯒꯗꯧꯕ ꯑꯣꯏꯔꯗꯤ ꯑꯩꯉꯣꯟꯗꯒꯤ ꯑꯌꯥꯕꯁꯨ ꯐꯪꯂꯤ꯫" ꯃꯩꯔꯥꯕꯗꯣ ꯐꯠ ꯌꯦꯡꯂꯛꯏ꯫ ꯀꯩꯅꯣ ꯍꯥꯏꯕꯒꯤ ꯃꯇꯧꯒꯨꯝ ꯂꯤꯑꯣ ꯁꯣꯔ ꯇꯞꯅ ꯍꯣꯟꯊꯔꯒ, "ꯔꯨꯜ ꯅꯝꯕꯔ 1, ꯁꯅꯥꯒꯤ ꯊꯃꯣꯏ ꯀꯥꯏꯍꯟꯕ ꯌꯥꯔꯣꯏ꯫ ꯔꯨꯜ ꯅꯝꯕꯔ 2, ꯑꯩꯈꯣꯏ ꯁꯅꯥꯒꯤ ꯊꯃꯣꯏ ꯀꯥꯏꯍꯟꯕ ꯁꯨꯛꯌꯥ ꯌꯥꯔꯣꯏ꯫ ꯑꯗꯨꯒ ꯔꯨꯜ ꯅꯝꯕꯔ 3, ꯏꯆꯟꯅꯨꯄꯤꯒꯤ ꯊꯃꯣꯏꯗ ꯃꯍꯤ ꯑꯃꯐꯥꯎ ꯆꯠꯍꯟꯕ ꯌꯥꯔꯣꯏ꯫" ꯃꯩꯔꯥꯕꯗꯣ ꯅꯣꯛꯅꯤꯡꯕꯅ ꯂꯣꯏꯈ꯭ꯔꯦ꯫ ꯃꯆꯜꯕꯨ ꯂꯥꯏꯒꯨꯝ ꯂꯥꯠꯄ ꯃꯕꯨꯡꯅꯤ ꯈꯪꯂꯁꯨ ꯃꯥ ꯃꯤꯀꯨꯞꯁꯤꯗꯗꯤ ꯅꯣꯛꯅꯤꯡꯂꯦ꯫ ꯑꯗꯨꯕꯨ ꯅꯣꯛꯂꯤꯕꯗꯤ ꯌꯥꯔꯣꯏꯗꯕꯅ ꯇꯞꯂꯞ ꯍꯥꯏꯔꯛꯏ, ꯅꯣꯛꯅꯤꯡꯕꯗꯨ ꯈꯥꯡꯂꯒ꯫ "ꯑꯗꯨꯅ ꯂꯣꯏꯔꯕꯣ ꯏꯕꯥꯏ?" ꯅꯨꯄꯥꯗꯣ ꯏ ꯀꯥꯔꯛꯂꯦ꯫ ꯃꯥꯗꯤ ꯈꯣꯏꯗꯧ ꯄꯪꯁꯥꯎꯗ ꯁꯥꯎꯒꯠꯂꯤꯕꯅꯤ꯫ ꯇꯁꯦꯡꯅ ꯃꯩꯔꯥꯕꯕꯨ ꯄꯥꯝꯗꯕ ꯇꯧꯗꯦ, ꯌꯥꯅꯤꯡꯗꯕ ꯂꯩꯇꯦ ꯃꯈꯣꯏ ꯑꯅꯤꯗ꯫ ꯃꯥꯅꯕꯨ ꯍꯦꯟꯅ ꯄꯥꯝꯃꯤ꯫ ꯃꯔꯝꯗꯤ ꯃꯩꯔꯥꯕꯅ ꯃꯆꯜꯕꯨ ꯀꯌꯥꯒꯤ ꯃꯇꯤꯛ ꯃꯔꯨ ꯑꯣꯏꯅ ꯊꯝꯃꯤ ꯍꯥꯏꯕ ꯃꯍꯥꯛꯅ ꯈꯪꯉꯤ꯫ ꯑꯗꯨꯕꯨ ꯃꯥ ꯄꯪꯁꯥꯎꯗ ꯁꯥꯎꯅꯤꯡꯂꯗꯨꯅ ꯈꯪꯂꯥꯎ ꯂꯥꯎꯔꯛꯏ, "ꯅꯄꯥꯒꯤ ꯏꯕꯥꯏ! ꯆꯠꯂꯣ! ꯅꯁꯛꯇꯣ ꯌꯦꯡꯅꯤꯡꯗꯕꯅ ꯂꯣꯏꯔꯦ!" ꯆꯨꯝꯗ꯭ꯔꯤꯡ ꯂꯦꯞꯂꯝꯕ ꯅꯨꯄꯥꯗꯨꯁꯨ ꯈꯨꯒꯥ ꯄꯤꯊꯦꯠ ꯀꯥꯞꯂꯒ ꯇꯥ ꯇꯥ ꯍꯥꯏꯔꯛꯏ, "ꯏꯕꯥꯏꯒꯤ ꯔꯣꯜ ꯂꯣꯏꯔꯗꯤ ꯏꯃꯥꯟꯅꯕꯤ ꯃꯣꯠꯇ ꯑꯃꯨꯛ ꯂꯥꯛꯑꯣ꯫ ꯑꯩ ꯃꯊꯥ ꯁꯥꯕ ꯋꯥ ꯑꯃ ꯂꯩꯔꯦ꯫" ꯇꯧꯔꯛꯂꯤꯕ ꯃꯇꯧꯗꯨꯗ ꯂꯤꯑꯣ ꯁꯥꯎꯅꯤꯡꯂꯁꯨ ꯎꯄꯥꯏ ꯂꯩꯇ꯭ꯔꯦ꯫ ꯄꯥꯏꯔꯞ ꯌꯦꯡꯂꯒ ꯍꯥꯏꯔꯛꯏ, "ꯀꯩ ꯇꯧꯔꯦ ꯖꯒꯕꯣꯟꯗꯣ? ꯕꯣꯏꯅ ꯂꯤꯟꯗꯥ ꯆꯦꯟꯈ꯭ꯔꯤꯁꯤ ꯌꯥꯝ ꯐꯔꯕ ꯋꯥꯅꯤ꯫ ꯑꯗꯨꯕꯨ ꯂꯨꯍꯣꯡꯕꯗꯤ ꯑꯩꯅ ꯍꯥꯟꯗ ꯌꯥꯔꯣꯏ꯫ ꯂꯨꯍꯣꯡꯕꯁꯤ ꯀꯥꯏꯔꯤꯁꯦ ꯃꯥꯏꯀꯩ ꯑꯅꯤꯅꯤ꯫ ꯃꯥ ꯃꯊꯟꯇꯒꯤ ꯅꯠꯇꯦ꯫ ꯂꯨꯍꯣꯡꯒꯅꯤ ꯍꯥꯏꯗꯅ ꯂꯩꯔꯝꯕ ꯕꯣꯔꯗꯨꯅ ꯅꯨꯄꯤ ꯑꯇꯣꯞꯄ ꯑꯃ ꯆꯦꯜꯂꯛꯑꯦ ꯍꯥꯏꯁꯦ ꯑꯩꯈꯣꯏ ꯁꯅꯥꯗ ꯁꯣꯛꯀꯗꯕꯅꯤ꯫ ꯃꯤꯅ ꯉꯥꯡꯅꯕ ꯇꯥꯔꯒ ꯑꯉꯥꯡ ꯃꯊ꯭ꯋꯥꯏ ꯅꯨꯡꯉꯥꯏꯔꯣꯏ꯫ ꯑꯗꯨꯅ ꯃꯥ ꯍꯣꯡꯗ꯭ꯔꯤꯉꯩ ꯑꯩꯈꯣꯏ ꯍꯥꯟꯅ ꯍꯣꯡꯗꯕ ꯌꯥꯗꯕꯅꯤ꯫" ꯍꯥꯏꯁꯨ ꯍꯥꯏꯕꯅꯤ ꯋꯥꯔꯤꯗꯣ꯫ ꯂꯤꯑꯣꯁꯨ ꯉꯁꯥꯏ ꯃꯈꯩ ꯈꯟꯖꯤꯜꯂꯨꯗꯕꯅꯤ꯫ ꯈꯜꯂꯨꯔꯕ ꯃꯇꯝꯗ ꯇꯤꯡ ꯁꯣꯛꯂꯛꯂꯦ꯫ ꯃꯩꯔꯥꯕꯗ ꯍꯥꯏꯐꯦꯠ ꯌꯦꯡꯂꯝꯂꯒ ꯃꯈꯣꯡꯗꯣ ꯄ꯭ꯔꯞ ꯄ꯭ꯔꯞ ꯊꯥꯡꯗꯨꯅ ꯊꯣꯛꯈ꯭ꯔꯦ꯫ ꯆꯠꯅ ꯆꯠꯅ ꯍꯥꯏꯔꯝꯃꯤ, "ꯂꯥꯛꯑꯣ, ꯐꯤꯖꯪ ꯋꯥꯏꯔꯨꯁꯦ꯫ ꯍꯌꯦꯡꯐꯥꯎ ꯍꯣꯡꯕꯤꯒꯦ꯫ ꯃꯤ ꯎꯁꯤꯠꯇꯕ ꯌꯥꯕ꯭ꯔꯥ ꯃꯣꯏꯅ?" ꯉꯥꯡꯅ ꯉꯥꯡꯅ ꯊꯣꯛꯈꯤꯕꯗꯣ ꯃꯩꯔꯥꯕꯁꯨ ꯅꯣꯛꯂꯗꯨꯅ ꯏꯟꯅꯔꯛꯂꯦ꯫ ꯒꯥꯔꯤꯗ ꯃꯊꯪ ꯃꯊꯪ ꯀꯥꯈꯠꯈꯤꯕ ꯃꯌꯥꯝꯗꯣ ꯕꯣꯏꯍꯣꯏꯒꯤ ꯃꯌꯨꯝꯂꯣꯝꯗ ꯊꯧꯗꯣꯛꯅꯔꯛꯂꯦ꯫ ꯆꯦꯛꯄꯜ ꯃꯔꯤꯅ ꯏꯀꯣꯏ ꯀꯣꯏꯔꯕ ꯇꯔꯨ ꯇꯅꯥꯟꯕ ꯂꯩꯔꯤꯕ ꯃꯐꯝꯅꯤ꯫ ꯑꯣꯁꯤ ꯅꯨꯄꯤꯗꯨꯒ ꯁꯇ꯭ꯔꯪ ꯁꯥꯟꯅꯔꯝꯂꯒ ꯉꯥꯏꯍꯥꯛ ꯄꯣꯊꯥꯔꯤꯉꯩ ꯆꯩꯔꯛꯇꯨꯗꯅꯤ ꯄꯨꯂꯤꯁ ꯑꯃ ꯆꯪꯂꯛꯂꯒ ꯆꯦ ꯑꯃ ꯄꯤꯔꯝꯕꯗꯣ꯫ ꯇꯔꯛ ꯇꯔꯛ ꯊꯥꯔꯤꯕ ꯆꯧꯀ꯭ꯔꯤꯗꯨꯗ ꯐꯝꯊꯔꯒ ꯇꯦꯕꯜꯗ ꯃꯈꯨꯠꯅ ꯉꯥꯛꯂꯒ ꯆꯦꯗꯣ ꯐꯥꯛꯇꯨꯅ ꯌꯦꯡꯉꯤꯁꯤꯗꯤ ꯆꯦꯕꯥꯡ ꯇꯔꯛ ꯇꯔꯛꯇꯨꯗ ꯏꯍꯥꯟ ꯍꯥꯟꯅ ꯏꯔꯝꯃꯤ ꯃꯆꯥꯒꯤ ꯇꯅꯥꯟ ꯇꯅꯥꯟꯕ ꯈꯨꯠꯏꯗꯨꯅ, "ꯏꯃꯥ꯫" ꯈꯖꯤꯛꯇꯪ ꯑꯃꯨꯛ ꯆꯠꯊꯔꯛꯂꯒ ꯁꯝꯊꯔꯛꯏ ꯃꯗꯨꯒꯤ ꯃꯈꯥ ꯑꯣꯏꯕ ꯋꯥꯍꯩ ꯈꯔ, "ꯏꯃꯤꯠꯁꯤꯅ ꯎꯔꯤꯕ ꯅꯨꯄꯤ ꯀꯌꯥ ꯂꯛꯇꯒꯤ ꯈꯣꯏꯗꯥꯖꯕꯗꯤ ꯅꯍꯥꯛꯅꯤ꯫ ꯃꯥꯂꯦꯝ ꯄ꯭ꯔꯤꯊꯤꯅ ꯉꯥꯟꯖꯕꯗꯤ ꯅꯨꯄꯤ ꯅꯈꯣꯏꯒꯤ ꯅꯒꯨꯟꯅꯅꯤ꯫ ꯋꯥꯛꯆꯤꯡꯒꯤ ꯒꯨꯂꯥꯞꯀꯨꯝ ꯊꯣꯠꯅ ꯇꯅꯧꯕꯤ ꯍꯛꯆꯥꯡꯗ ꯇꯥꯏꯕꯪ ꯁꯛꯂꯣꯟ ꯅꯥꯎꯄꯨꯕꯤ, ꯁꯥꯔꯕ ꯀꯥꯂꯦꯟꯒꯤ ꯂꯩꯇꯪꯒꯥꯏ ꯊꯤꯟꯒꯥꯏꯔꯒ ꯁꯥꯠꯄꯤ ꯂꯩꯕꯥꯛ ꯂꯩꯗꯧ, ꯅꯈꯣꯏꯒꯤ ꯑꯅꯤꯁꯨꯕ ꯁꯥꯌꯣꯟꯅꯤ꯫ ꯄꯨꯟꯁꯤ ꯐꯤꯔꯥꯜ ꯄꯥꯏꯔꯤꯕ ꯅꯥꯎꯁꯦꯝꯒꯤ ꯈꯨꯠꯁꯨ ꯅꯍꯥꯛꯅꯤ꯫ ꯁꯛꯇꯤ ꯄꯨꯝꯕꯒꯤ ꯍꯧꯔꯛꯐꯝꯁꯨ ꯅꯍꯥꯛꯅꯤ꯫ ꯁꯥꯟꯇꯤꯒꯤ ꯂꯥꯏꯔꯦꯝꯕꯤꯁꯨ ꯅꯍꯥꯛꯅꯤ꯫ ꯅꯨꯄꯤ ꯅꯪꯅ ꯂꯩꯇ꯭ꯔꯕ ꯇꯥꯏꯕꯪꯕꯨ ꯇꯥꯏꯕꯪ ꯍꯥꯏꯒꯗ꯭ꯔꯥ? ꯏꯃꯥ, ꯅꯪꯅ ꯂꯩꯔꯝꯗ꯭ꯔꯕ ꯃꯒꯨꯟ ꯌꯥꯎꯔꯝꯂꯣꯏ ꯄ꯭ꯔꯤꯊꯤꯕꯤ ꯑꯁꯦ꯫" ꯋꯥꯍꯩꯁꯤꯡꯗꯨ ꯄꯥꯕ ꯂꯣꯏꯔꯛꯄꯗ ꯁꯨꯗꯤ ꯄꯤꯔꯥꯡꯅ ꯊꯨꯝꯃꯠꯂꯝꯂꯦ꯫ ꯃꯈꯥ ꯇꯥꯕ ꯋꯥꯍꯩ ꯑꯃ ꯍꯥꯏꯔꯝꯗꯦ꯫ ꯃꯗꯨ ꯈꯛꯇꯅꯤ ꯏꯔꯝꯂꯤꯕ꯫ ꯁꯨꯗꯤ ꯆꯦꯗꯣ ꯇꯞꯅ ꯇꯞꯅ ꯊꯨꯞꯆꯤꯜꯂꯒ ꯈꯣꯟꯖꯦꯜ ꯅꯤꯛꯅ ꯁꯣꯜꯂꯤ, "ꯍꯥꯏꯅꯩ, ꯃꯃꯥ ꯑꯣꯏꯕꯤꯁꯀꯤ ꯍꯧꯅꯁꯥꯗꯤ ꯃꯆꯥꯒꯤ ꯃꯥꯏꯊꯣꯡ ꯌꯦꯡꯕꯗ ꯍꯣꯜꯂꯤꯕ ꯁꯣꯔ ꯑꯗꯨꯒꯤ ꯄꯨꯡꯂꯣꯟ ꯑꯗꯨ ꯐꯥꯎꯕ ꯈꯪꯕ ꯉꯝꯃꯤ꯫ ꯑꯗꯨꯕꯨ ꯊꯣꯏꯕ, ꯏꯃꯥꯗꯤ ꯅꯪꯕꯨ ꯈꯪꯕ ꯉꯝꯗ꯭ꯔꯦ꯫ ꯑꯩꯅ ꯃꯇꯤꯛ ꯆꯥꯗꯕ ꯃꯃꯥ ꯑꯣꯏꯔꯨꯕꯅꯔꯥ? ꯅꯪꯅ ꯃꯔꯧ ꯆꯥꯎꯕ ꯃꯆꯥ ꯑꯣꯏꯔꯝꯕꯅꯔꯥ? ꯑꯗꯨꯕꯨ ꯀꯥ ꯃꯅꯨꯡꯁꯤꯗ ꯂꯩꯅ ꯂꯩꯅ ꯏꯃꯥꯅ ꯍꯣꯠꯂꯤꯕ ꯍꯤꯁꯥꯕꯁꯤꯗ ꯇꯥꯔꯤꯕ ꯐꯣꯜ ꯑꯁꯤꯅ ꯑꯆꯨꯝꯕ ꯑꯣꯏꯔꯕꯗꯤ ꯅꯪꯕꯨ ꯋꯥꯔꯧꯕꯒꯤ ꯃꯍꯨꯠ ꯏꯃꯥꯅ ꯃꯍꯩ ꯆꯥꯎꯅ ꯄꯤꯒꯦꯀꯣ꯫ ꯏꯆꯥꯗꯤ ꯑꯁꯦꯡꯕ ꯐꯤꯖꯤꯒꯤ ꯃꯅꯤꯅꯤ꯫ ꯏꯃꯥꯁꯨ ꯊꯧꯅꯥ ꯂꯩꯈꯤ, ꯊꯃꯣꯏ ꯄꯦꯟꯅ ꯍꯤꯡꯈꯤꯒꯦ꯫ ꯁꯪꯁꯥꯔ ꯄꯨꯝꯅꯃꯛꯅ ꯑꯩꯕꯨ ꯍꯟꯊꯅ ꯌꯦꯡꯂꯕꯁꯨ ꯏꯆꯥꯒꯤ ꯁꯦꯡꯂꯕ ꯊꯃꯣꯏꯗ ꯈ꯭ꯋꯥꯏꯗꯒꯤ ꯊꯥꯛ ꯋꯥꯡꯅ ꯂꯩꯔꯤꯕ ꯅꯨꯄꯤ ꯑꯩꯅ ꯀꯔꯤꯒꯤ ꯋꯥꯈꯜ ꯁꯣꯟꯊꯒꯅꯤ?" ꯋꯥꯍꯩꯗꯣ ꯍꯥꯏꯅ ꯍꯥꯏꯅ ꯁꯨꯗꯤ ꯃꯆꯥꯅ ꯏꯔꯛꯄ ꯋꯥꯍꯩꯁꯤꯡ ꯑꯗꯣ ꯍꯟꯖꯤꯟ ꯍꯟꯖꯤꯟ ꯄꯥꯔꯒ ꯂꯩꯈ꯭ꯔꯦ꯫